ꯆꯦ ꯅꯨꯡꯁꯤꯕꯤ, ꯗꯗꯥꯗ ꯀꯩꯝꯇ ꯍꯥꯏꯔꯔꯣꯏꯗ꯭ꯔꯣ? ꯗꯗꯥꯗ ꯁꯥꯎꯔꯅꯣꯕ꯫ ꯗꯗꯥꯒꯤꯗꯤ ꯆꯟ ꯈꯛꯇꯅꯦ꯫ ꯗꯗꯥꯗꯤ ꯆꯟꯕꯨ ꯌꯥꯝ ꯅꯨꯡꯁꯤꯌꯦ꯫ ꯆꯟ ꯅꯠꯇꯅ ꯀꯅꯥꯝ ꯌꯦꯡꯉꯔꯣꯏ ꯅꯨꯡꯁꯤꯕꯅ꯫ ꯅꯪꯅ ꯍꯥꯏꯕ ꯈꯨꯗꯤꯡ ꯑꯩꯅ ꯑꯃꯠꯇ ꯃꯥꯡꯍꯜꯂꯣꯏ꯫ ꯅꯪꯅ ꯄꯥꯝꯕ ꯈꯨꯗꯤꯡ ꯑꯩꯅ ꯅꯃꯥꯡꯗ ꯎꯍꯟꯒꯦ꯫ ꯄꯨꯛꯅꯤꯡꯗ ꯆꯤꯡꯅꯔꯅꯨ, ꯂꯩꯇꯥꯔꯣꯅꯦ ꯅꯪꯕꯨꯗꯤ ꯅꯨꯡꯁꯤ꯫ ꯊꯣꯏ, ꯅꯪꯒꯤ ꯃꯔꯧ ꯂꯩꯅ ꯌꯦꯡꯂꯛꯄ ꯃꯤꯠꯌꯦꯡꯗꯣ ꯑꯩꯁꯨ ꯈꯪꯉꯦ꯫ ꯊꯣꯏ, ꯑꯩꯁꯨ ꯅꯪꯕꯨ ꯅꯨꯡꯁꯤꯌꯦ꯫ ꯎꯖꯅꯤꯡꯕ ꯅꯪꯒꯤ ꯁꯛꯇꯝ ꯑꯩ ꯏꯃꯥꯡꯗ ꯂꯦꯞꯂꯔꯣ꯫ ꯊꯃꯣꯏ ꯌꯥꯎꯕ ꯁꯦꯡꯅ ꯇꯝꯂꯔꯣ, ꯅꯪꯕꯨ ꯑꯩꯒꯤ ꯑꯣꯏꯍꯜꯂꯣ꯫ ꯀꯧꯔꯁꯨ ꯈꯨꯝꯗꯕ, ꯇꯥꯕꯤꯗ ꯆꯠꯈꯤꯕ, ꯃꯑꯣꯟ ꯃꯤꯅꯣꯛ ꯇꯝꯂꯒ ꯑꯩꯕꯨꯁꯨ ꯋꯥꯍꯟꯕꯤꯔꯤ꯫ ꯃꯌꯥꯝ, ꯆꯦꯅꯦꯜ ꯑꯝꯇ ꯄ꯭ꯔꯣꯃꯣ ꯇꯧꯔꯝꯒꯦ꯫ ꯏꯃꯥꯟꯅꯕ ꯑꯃꯒꯤꯅꯦ꯫ ꯃꯥꯁꯦ ꯂꯤꯌꯣ ꯈꯨꯃꯟꯅ ꯂꯩꯕꯅꯦ꯫ ꯅꯨꯡꯉꯥꯏ ꯅꯨꯡꯉꯥꯏꯕ ꯗꯥꯏꯂꯣꯛ ꯊꯥꯒꯠꯄꯅꯦ꯫ ꯃꯥꯒꯤ ꯆꯦꯅꯦꯜꯒꯤ ꯂꯤꯡ ꯗꯤꯁꯀ꯭ꯔꯤꯞꯁꯟꯗ ꯍꯥꯞꯆꯔꯝꯒꯦ꯫ ꯃꯌꯥꯝ ꯆꯪꯉꯒ ꯌꯦꯡꯕꯤꯔꯝꯃꯣ꯫ ꯃꯌꯥꯝ ꯚꯤꯗꯤꯑꯣꯁꯦ ꯅꯨꯡꯉꯥꯏꯔꯒꯗꯤ ꯂꯥꯏꯛ, ꯀꯃꯦꯟ, ꯁꯤꯌꯔ ꯇꯧꯕ ꯀꯥꯎꯕꯤꯒꯅꯨ꯫ ꯑꯗꯨꯗꯤ ꯃꯌꯥꯝ ꯚꯤꯗꯤꯑꯣꯁꯦ ꯁ꯭ꯋꯥꯏꯗ ꯂꯣꯏꯁꯤꯜꯂꯒꯦ꯫ ꯅꯪꯒꯤ꯫